ꯃꯃꯥꯡꯉꯩꯒꯤ ꯃꯇꯝ ꯑꯃꯗ ꯇꯣꯝꯕꯤꯔꯩ ꯀꯧꯕꯤ ꯂꯨꯈ꯭ꯔꯥꯕꯤ ꯑꯃ ꯂꯩꯔꯝꯃꯤ. ꯇꯣꯝꯕꯤꯔꯩꯒꯤ ꯃꯆꯥꯅꯨꯄꯥ ꯑꯃ ꯂꯩꯔꯝꯃꯤ. ꯃꯃꯤꯡꯅ ꯇꯣꯝꯄꯣꯛ ꯀꯧꯔꯝꯃꯤ. ꯇꯣꯝꯕꯤꯔꯩꯒꯤ ꯏꯃꯨꯡꯁꯤ ꯂꯧ ꯌꯥꯝ ꯆꯥꯕ ꯅꯨꯡꯉꯥꯏꯕ ꯏꯃꯨꯡ ꯑꯃ ꯑꯣꯏꯔꯝꯃꯤ. ꯅꯣꯡꯃꯒꯤ ꯅꯨꯃꯤꯠꯅꯤ. ꯇꯣꯝꯕꯤꯔꯩ ꯀꯩꯊꯦꯜꯗ ꯂꯥꯛꯂꯝꯃꯤ. ꯇꯣꯝꯕꯤꯔꯩꯗꯣ ꯉꯥ ꯌꯣꯟꯐꯝ ꯑꯃꯗ ꯆꯪꯗꯨꯅ ꯌꯣꯜꯂꯤꯕ ꯉꯥꯁꯤꯡꯗꯨ ꯌꯦꯡꯉꯤ. ꯇꯣꯝꯕꯤꯔꯩ ꯑꯁꯤ ꯋꯥ ꯈꯔꯁꯨ ꯄꯦꯠꯂꯤ. ꯂꯤꯛꯄꯁꯨ ꯌꯥꯝꯅ ꯂꯤꯛꯂꯝꯃꯤ. ꯅꯪꯒꯤ ꯉꯥꯁꯤꯕꯨ ꯀꯌꯥ ꯄꯤꯔꯤꯅꯣ? ꯏꯆꯦ, ꯂꯨꯄꯥ 2ꯅꯤ. ꯁꯤꯒꯤ ꯑꯆꯧꯕꯁꯤꯅ ꯂꯨꯄꯥ 4ꯅꯤ. ꯀꯩꯅꯣꯅꯦ, ꯅꯪꯒꯤ ꯉꯥꯁꯤꯕꯨ ꯑꯣꯟꯊꯣꯛꯅ ꯇꯥꯡꯈ꯭ꯔꯦꯗ. ꯑꯩꯈꯣꯏꯕꯨ ꯉꯥꯃꯨꯛꯇ ꯆꯥꯗꯕꯒꯤ ꯃꯑꯣꯡꯗ. ꯉꯥꯁꯤꯁꯨꯅꯦ ꯑꯁꯤꯕ ꯉꯥꯛꯇ. ꯁꯤꯗꯤ ꯆꯥꯕꯗ ꯍꯥꯎꯔꯔꯣꯏ. ꯂꯨꯄꯥ 1 ꯄꯤꯔꯝꯃꯒꯦ ꯑꯗꯨꯒ ꯂꯧꯔꯒꯦ. ꯏꯆꯦ, ꯑꯗꯨꯗꯤ ꯁꯦꯟꯗꯣꯡꯗꯤ ꯂꯩꯔꯗꯅ ꯁꯦꯜꯂꯦ ꯐꯥꯎ ꯃꯥꯡꯂꯦ. ꯉꯥ ꯑꯃꯗ ꯂꯨꯄꯥ 1.50ꯅꯤ ꯑꯩꯈꯣꯏꯅ ꯇꯣꯡꯂꯤꯁꯤ. ꯃꯈꯥꯏ ꯈꯛꯇꯗꯤ ꯏꯆꯦ ꯂꯨꯄꯥ 1ꯗ ꯉꯥꯁꯦ ꯂꯧꯈ꯭ꯔꯗꯤ ꯑꯩꯉꯣꯟꯗ ꯃꯥꯡꯖꯗ꯭ꯔꯣ? ꯌꯥꯔꯦ, ꯂꯂꯣꯟꯕꯤ ꯅꯣꯏꯁꯦ ꯑꯣꯟꯊꯣꯛꯅꯁꯨ ꯅꯆꯤꯟ ꯊꯤꯈ꯭ꯔꯦ. ꯅꯪꯅ ꯂꯨꯄꯥ 2 ꯌꯣꯜꯂꯤꯕ ꯉꯥꯁꯤꯗꯤ ꯃꯈꯥꯏ ꯐꯥꯎꯕꯅꯦ ꯄꯤꯕ ꯄꯥꯝꯃꯨꯏꯌꯦ. ꯉꯥ ꯌꯣꯟꯕꯤꯗꯨ ꯁꯥꯎꯅ, ꯏꯆꯦꯒꯤꯁꯤꯕꯨ ꯉꯥ ꯂꯧꯕ ꯂꯥꯛꯄꯤꯔꯤꯔꯣ ꯅꯠꯇ꯭ꯔꯒ ꯈꯟꯅꯕ ꯍꯧꯕ ꯂꯥꯛꯄꯤꯔꯤꯔꯣ? ꯏꯆꯦꯅ ꯂꯩꯗ꯭ꯔꯁꯨ ꯂꯩꯕꯤꯅꯕ ꯃꯤ ꯀꯣꯊꯣꯡ ꯑꯃ ꯂꯩꯅ. ꯅꯪꯒꯤ ꯉꯥꯁꯦ ꯂꯩꯕꯤꯒꯦ ꯇꯧꯕꯅꯤ. ꯁꯛꯀ ꯀꯥꯛꯁꯤꯜꯂꯛꯑꯗꯤꯅꯦ ꯂꯩꯔꯣꯏꯀꯣ. ꯑꯁꯤ ꯍꯥꯏꯗꯨꯅ ꯇꯣꯝꯕꯤꯔꯩꯗꯨ ꯐꯦꯠ ꯍꯥꯏꯗꯣꯛꯇꯨꯅ ꯆꯠꯈꯤꯔꯝꯃꯤ. ꯇꯣꯝꯕꯤꯔꯩꯒꯤ ꯏꯃꯨꯡꯗ ꯅꯣꯡꯃꯇ ꯍꯦꯟꯖꯥꯡ ꯑꯍꯥꯎꯕ ꯑꯃꯇ ꯆꯥꯔꯝꯗꯦ. ꯅꯣꯡꯃꯒꯤ ꯅꯨꯃꯤꯠꯅꯤ. ꯇꯣꯝꯄꯣꯛꯅ ꯃꯃꯥꯗ ꯑꯁꯨꯝꯅ ꯍꯥꯏꯔꯝꯃꯤ. ꯏꯃꯥ, ꯉꯁꯤꯗꯤ ꯊꯕꯛ ꯁꯨꯕꯒꯤ ꯁꯦꯟ ꯐꯪꯉꯒꯅꯤ. ꯍꯣꯔꯦꯟ ꯊꯕꯛ ꯍꯜꯂꯛꯄꯗ ꯉꯥ ꯃꯆꯥ ꯑꯃ ꯂꯩꯔꯛꯀꯦ. ꯉꯥ ꯊꯣꯡꯕ ꯆꯥꯗꯕꯁꯨ ꯀꯨꯏꯔꯦ. ꯂꯩꯔꯛꯀꯅꯨ. ꯑꯔꯦꯝꯕꯗꯤꯅꯦ ꯁꯦꯟ ꯄꯥꯝꯃꯨꯏ. ꯑꯗꯨꯒꯤ ꯁꯔꯨꯛꯅꯦ ꯅꯪ ꯈꯨꯔꯥ ꯆꯥꯎꯔꯦꯜꯒꯤ ꯂꯧꯐꯝꯗꯣ ꯌꯣꯟꯅꯤ ꯍꯥꯏꯅꯅꯤ ꯇꯥꯏ. ꯑꯗꯨꯅꯦ ꯂꯧꯍꯧꯅꯕ ꯇꯧꯁꯤ. ꯂꯧꯐꯝꯗꯣ ꯌꯥꯝ ꯐꯕꯅꯤ. ꯐꯧꯁꯨꯅꯦ ꯌꯥꯝꯅ ꯊꯣꯛꯄꯅꯤ. ꯍꯣꯏ ꯃꯥ, ꯑꯗꯨꯗꯤ ꯑꯩ ꯊꯕꯛ ꯆꯠꯂꯨꯈꯤꯒꯦ. ꯍꯣꯏ, ꯏꯃꯥꯅꯦ ꯃꯅꯝꯒ ꯅꯝꯕꯤꯔꯒꯦ ꯂꯥꯛꯑꯣ. ꯑꯁꯤ ꯍꯥꯏꯗꯨꯅ ꯃꯆꯥꯕꯨ ꯃꯅꯝ ꯅꯝꯕꯤꯔꯝꯃꯤ. ꯇꯣꯝꯄꯣꯛꯁꯨ ꯊꯕꯛ ꯆꯠꯈꯤꯔꯝꯃꯤ. ꯇꯟꯖꯥꯗꯨꯗ ꯂꯩꯀꯥꯏ ꯑꯗꯨꯒꯤ ꯂꯩꯁꯥꯕꯤ ꯃꯆꯥ 2-3 ꯊꯣꯡꯒꯥꯜꯂꯣꯝꯗꯒꯤ ꯆꯪꯉꯤ. ꯇꯣꯝꯕꯤꯔꯩ ꯂꯩꯁꯥꯕꯤꯁꯤꯡ ꯑꯗꯨꯕꯨ ꯎꯕꯗ ꯑꯁꯨꯝꯅ ꯈꯜꯂꯝꯃꯤ. ꯂꯩꯁꯥꯕꯤꯁꯤꯡ ꯑꯁꯤꯅ ꯑꯩꯈꯣꯏꯗ ꯂꯥꯛꯏꯁꯤꯅ ꯀꯔꯤ ꯇꯧꯕ ꯂꯥꯛꯏꯖꯥꯠꯅꯣꯅꯦ ꯁꯤꯅ? ꯂꯩꯁꯥꯕꯤ ꯑꯃꯅ, ꯏꯃꯥꯕꯣ, ꯅꯣꯏ ꯃꯅꯤꯡꯒꯤ ꯅꯣꯕꯥꯞꯇꯣ ꯑꯝꯇ ꯍꯦꯛꯀꯦ. ꯇꯣꯝꯕꯤꯔꯩꯅ, ꯂꯩꯁꯥꯕꯤ ꯁꯥ, ꯑꯩꯈꯣꯏ ꯃꯅꯤꯡꯒꯤ ꯅꯣꯕꯥꯞꯇꯨꯗꯤ ꯂꯥꯏ ꯀꯠꯇ꯭ꯔꯤꯅꯦ. ꯂꯥꯏ ꯀꯠꯂꯀꯥꯟꯗ ꯍꯦꯛꯎ. ꯂꯩꯁꯥꯕꯤ ꯑꯃꯅ ꯇꯞꯅ, ꯃꯁꯤꯒꯤ ꯍꯅꯨꯕꯤꯁꯦ ꯃꯤ ꯌꯥꯝ ꯄꯤꯖꯅꯤꯡꯗꯕꯅꯤ. ꯃꯤꯒꯤ ꯃꯄꯣꯠꯇꯤ ꯎꯕ ꯌꯥꯗꯕꯅꯤ. ꯂꯧꯗꯣꯏꯒꯤ ꯑꯗꯨꯝ ꯇꯧꯔ ꯂꯩꯕꯅꯦ ꯁꯦ. ꯑꯗꯨꯅꯤ ꯑꯩꯗꯤ ꯉꯁꯥꯏ ꯈꯪꯂꯕꯅꯤ. ꯍꯦꯛꯍꯜꯂꯣꯏ ꯍꯥꯏꯁꯦ. ꯀꯥꯟꯗꯦ, ꯆꯠꯁꯤꯂꯣ. ꯑꯁꯤ ꯍꯥꯏꯗꯨꯅ ꯂꯩꯁꯥꯕꯤ 3ꯗꯨ ꯆꯠꯈꯤ. ꯇꯣꯝꯕꯤꯔꯩꯅ ꯂꯩꯁꯥꯕꯤꯁꯤꯡ ꯑꯗꯨꯅ ꯆꯠꯈꯤꯕꯗꯨ ꯌꯦꯡꯗꯨꯅ ꯑꯁꯨꯝꯅ ꯍꯥꯏꯖꯩ. ꯃꯊꯤꯕꯣ ꯀꯌꯥꯗ ꯂꯥꯎꯔꯤꯕ ꯂꯩꯁꯥꯕꯤꯅꯣꯅꯦ. ꯃꯤꯒꯤ ꯅꯣꯕꯥꯞꯁꯤꯕꯨ ꯑꯝꯇ ꯍꯦꯛꯆꯒꯦ ꯀꯥꯏꯅ. ꯁꯣꯝꯗꯅ ꯑꯩꯅꯗꯤ ꯄꯥꯝꯃꯨꯗꯅ ꯆꯥꯗ꯭ꯔꯤ. ꯂꯩꯁꯥꯕꯤꯅꯤ ꯀꯥꯏꯅ ꯃꯃꯥ ꯏꯀꯥꯏꯕ ꯑꯣꯟꯊꯣꯛꯅ ꯈꯪꯈꯤꯗ꯭ꯔꯦ ꯍꯧꯖꯤꯛꯀꯥꯟꯁꯦ. ꯑꯁꯤ ꯍꯥꯏꯗꯨꯅ ꯇꯣꯝꯕꯤꯔꯩ ꯏꯃꯨꯡꯗ ꯆꯪꯈꯤ. ꯁꯣꯝꯗꯅ ꯊꯕꯛ ꯁꯨꯐꯝꯗ ꯑꯃꯨꯖꯥꯎꯅ ꯇꯣꯝꯄꯣꯛꯇ, ꯏꯇꯥꯎ, ꯀꯔꯤ ꯍꯦꯟꯖꯥꯡ ꯆꯥꯔꯛꯂꯒꯦ? ꯏꯇꯥꯎ, ꯉꯁꯤꯗꯤ ꯍꯪꯒꯥꯝ ꯊꯣꯡꯕ ꯑꯣꯏꯅ ꯆꯥꯔꯦ. ꯏꯇꯥꯎꯗꯤ ꯀꯔꯤ ꯍꯦꯟꯖꯥꯡ ꯆꯥꯔꯛꯂꯒꯦ? ꯑꯩꯗꯤ ꯉꯔꯥꯡ ꯅꯨꯡꯗꯥꯡꯒꯤ ꯉꯥꯔꯦꯜ ꯑꯣꯏꯅ ꯆꯥꯔꯦ ꯏꯇꯥꯎ. ꯏꯇꯥꯎ, ꯉꯥꯔꯦꯜꯒ ꯆꯥꯕ ꯐꯪꯗꯕ ꯆꯍꯤ ꯐꯥꯔꯦ. ꯍꯪꯒꯥꯝ ꯀꯣꯕꯤ ꯇꯧꯗꯨꯅꯅꯦ ꯑꯗꯨꯝ ꯂꯩꯔꯕꯅꯤ ꯇꯧꯏꯁꯦ. ꯃꯤꯅ ꯍꯥꯏꯅꯕꯗ ꯏꯇꯥꯎ ꯍꯣꯏꯒꯤ ꯏꯃꯥꯗꯣ ꯌꯥꯝ ꯂꯤꯛꯑꯦ ꯍꯥꯏꯅ ꯍꯥꯏꯅꯩꯅꯦ. ꯑꯗꯨꯕꯨ ꯆꯨꯝꯕ꯭ꯔꯣ ꯏꯇꯥꯎ? ꯆꯨꯝꯃꯤ ꯏꯇꯥꯎ. ꯍꯧꯖꯤꯛ ꯈꯂꯥꯛꯀꯤꯅꯦ ꯈꯨꯠꯂꯤꯛꯀ ꯅꯠꯇꯦꯀꯣ. ꯅꯣꯡꯃꯗ ꯍꯦꯟꯖꯥꯡ ꯑꯍꯥꯎꯕꯇ ꯆꯥꯁꯦ ꯍꯥꯏꯕ ꯌꯥꯕ ꯅꯠꯇꯦ. ꯏꯇꯥꯎ, ꯌꯥꯝ ꯂꯤꯛꯄꯁꯨ ꯐꯠꯇꯦꯗ. ꯁꯤꯗꯧ ꯄꯨꯟꯁꯤꯅꯤ ꯈꯔꯁꯨ ꯑꯍꯥꯎꯕ ꯆꯥꯗꯧꯅꯤ ꯀꯩꯅꯣ. ꯏꯇꯥꯎꯅ ꯍꯥꯏꯔꯤꯗꯨꯕꯨꯗꯤ ꯆꯨꯝꯕ. ꯑꯩꯅ ꯍꯦꯟꯅ ꯑꯍꯥꯎ ꯆꯥꯅꯤꯡꯂꯤꯅꯤꯅꯦ. ꯑꯁꯨꯝꯅ ꯃꯇꯥꯎ ꯑꯅꯤꯗꯣ ꯊꯕꯛ ꯁꯨꯔ ꯋꯥꯔꯤ ꯁꯥꯟꯅꯔꯝꯃꯤ. ꯅꯣꯡꯃꯒꯤ ꯅꯨꯃꯤꯠꯅꯤ. ꯏꯕꯦꯇꯣꯟꯗꯣ ꯇꯣꯝꯕꯤꯔꯩꯒꯤ ꯃꯅꯥꯛꯇ ꯂꯥꯛꯇꯨꯅ ꯑꯁꯨꯝꯅ ꯍꯥꯏꯔꯝꯃꯤ. ꯏꯆꯦ, ꯑꯩꯅ ꯂꯥꯛꯂꯤꯕꯁꯦ ꯏꯆꯦꯗ ꯋꯥꯐꯝ ꯑꯃꯇ ꯍꯥꯏꯒꯦ ꯍꯥꯏꯗꯨꯅ ꯂꯥꯛꯂꯤꯕꯅꯤ. ꯀꯩ ꯋꯥꯅꯣꯅꯦ ꯏꯕꯦꯇꯣꯟ? ꯅꯪꯒꯤꯁꯦ ꯁꯦꯟ ꯄꯨꯒꯦ ꯍꯥꯏꯔꯛꯀꯗꯧꯕ मानꯈ꯭ꯔꯦꯗ ꯏꯆꯦꯕꯣ. ꯏꯕꯦꯇꯣꯟ ꯅꯣꯛꯂꯗꯨꯅ, ꯑꯩꯃ, ꯏꯆꯦꯗꯤ ꯌꯥꯝꯅ ꯈꯪꯉꯤꯅ. ꯑꯩꯁꯦ ꯃꯔꯨꯞꯀꯤ ꯁꯦꯟꯊꯥꯡ ꯂꯩꯇꯗꯅ ꯏꯆꯦꯗꯒꯤ ꯁꯦꯟ ꯈꯔ ꯍꯪꯒꯦ ꯍꯥꯏꯗꯨꯅ ꯂꯥꯛꯂꯤꯕꯅꯤ. ꯇꯣ ꯑꯩꯅ ꯉꯁꯥꯏꯅ ꯃꯥꯜꯂꯤ ꯍꯥꯏꯗꯨꯅꯤ. ꯂꯨꯄꯥ ꯀꯌꯥꯅꯣ? ꯌꯥꯝꯗꯦꯗ ꯏꯆꯦ, ꯂꯨꯄꯥ 50 ꯃꯨꯛꯇꯅꯤ. ꯃꯊꯣꯏꯒꯅꯦ ꯁꯣꯏꯗꯕꯤ ꯑꯗꯨꯝ ꯄꯤꯔꯛꯀꯦ ꯏꯆꯦ. ꯏꯆꯦꯒꯤꯗꯤꯅꯦ ꯃꯊꯣꯏꯗꯤ ꯁꯣꯏꯕ ꯌꯥꯗꯦ. ꯅꯪꯒꯤ ꯁꯦꯟꯗꯣ ꯏꯆꯦ ꯂꯧꯊꯣꯛꯂꯨꯒꯦ. ꯅꯪ ꯉꯥꯏꯍꯥꯛꯇꯪꯗꯤ ꯂꯩꯔꯝꯃꯨꯀꯣ. ꯑꯁꯤ ꯍꯥꯏꯗꯨꯅ ꯇꯣꯝꯕꯤꯔꯩꯗꯨ ꯏꯃꯨꯡꯗ ꯆꯪꯈꯤ. ꯉꯥꯏꯍꯥꯛ ꯂꯩꯕꯒ ꯁꯦꯟ ꯈꯔ ꯄꯨꯗꯨꯅ ꯊꯣꯛꯂꯛꯇꯨꯅ ꯏꯕꯦꯇꯣꯟꯗ ꯄꯤꯔꯝꯃꯤ. ꯁꯦ, ꯅꯪꯒꯤ ꯁꯦꯟ ꯍꯥꯏꯕꯗꯣ. ꯑꯗꯣ ꯃꯊꯣꯏꯗꯤꯅꯦ ꯊꯥ ꯍꯦꯛ ꯐꯥꯔꯛꯄꯒ ꯄꯤꯔꯛꯀꯗꯕꯅꯤꯀꯣ. ꯍꯣꯏ ꯆꯦ, ꯑꯩ ꯄꯤꯔꯛꯀꯦ. ꯑꯁꯤ ꯍꯥꯏꯗꯨꯅ ꯏꯕꯦꯇꯣꯟꯁꯨ ꯍꯔꯥꯎ ꯍꯔꯥꯎꯅ ꯆꯠꯈ꯭ꯔꯦ. ꯇꯣꯝꯕꯤꯔꯩ ꯆꯠꯈ꯭ꯔꯤꯕ ꯏꯕꯦꯇꯣꯟꯗ ꯌꯦꯡꯗꯨꯅ ꯑꯁꯨꯝꯅ ꯍꯥꯏ. ꯁꯦꯟ ꯄꯨꯔꯝꯗꯥꯏꯗꯗꯤ ꯃꯌꯥꯁꯦ ꯏꯍꯤꯒꯠꯇꯅ ꯂꯥꯛꯏ.
ꯊꯕꯛ ꯑꯃꯠꯇ ꯇꯧꯕꯤꯌꯨ ꯍꯥꯏꯔꯗꯤꯅꯦ ꯁꯪꯉꯤꯒ ꯁꯪꯗꯦꯒ ꯅꯨꯡꯁꯤꯗꯕꯅ ꯃꯤꯁꯤꯡꯁꯦ ꯅꯣꯡꯃꯒꯤ ꯅꯨꯃꯤꯠꯅꯤ ꯇꯣꯝꯄꯣꯛꯇꯨ ꯊꯪꯅꯕ ꯈꯨꯟꯗꯒꯤ ꯂꯤꯛꯂꯥ ꯀꯧꯕꯤ ꯅꯨꯄꯤ ꯄꯨꯗꯨꯅ ꯃꯇꯥꯎ ꯑꯃꯨꯖꯥꯎ ꯍꯣꯏꯒꯤ ꯌꯨꯝꯗ ꯂꯥꯛꯂꯝꯃꯤ ꯇꯣꯝꯄꯣꯛꯅ ꯃꯇꯥꯎ ꯑꯃꯨꯖꯥꯎꯗ ꯑꯁꯨꯝꯅ ꯍꯥꯏꯔꯝꯃꯤ ꯏꯇꯥꯎ ꯅꯪ ꯑꯩꯈꯣꯏꯗ ꯑꯃꯨꯛꯇ ꯆꯠꯄꯤꯔꯨꯆꯣ ꯑꯩꯈꯣꯏ ꯏꯃꯥꯗꯣ ꯑꯩ ꯍꯜꯂꯛꯇꯦ ꯍꯥꯏꯗꯨꯅ ꯄꯥꯈꯠꯂꯝꯃꯅꯤ ꯑꯩ ꯅꯨꯄꯤ ꯆꯦꯜꯂꯦꯅ ꯑꯃꯨꯛꯇ ꯇꯝꯕꯤꯔꯨꯆꯣ ꯍꯣ ꯑꯩ ꯇꯝꯂꯨꯒꯦ ꯑꯃꯨꯖꯥꯎꯗꯣ ꯃꯇꯥꯎ ꯅꯨꯄꯤ ꯆꯦꯟꯕꯒꯤ ꯄꯥꯎ ꯇꯝꯕ ꯂꯥꯛꯂꯝꯃꯤ ꯇꯣꯝꯕꯤꯔꯩ ꯃꯥꯁꯨ ꯃꯆꯥ ꯍꯜꯂꯛꯇꯦ ꯍꯥꯏꯗꯨꯅ ꯃꯥꯡꯒꯣꯜ ꯑꯗꯨꯗ ꯐꯝꯃꯝꯃꯤ ꯃꯩꯁꯨ ꯑꯃꯠꯇ ꯊꯥꯟꯗꯦ ꯑꯃꯝꯕꯗꯨꯗ मुसिन हेक मुखै फमी अमुजाउसु थोंगालोमदगी चंगी सुमांग यौसिलकपदो मुसिन मुना फमदुना लेरिबदो उबदा अमुजाउ हाइचेंदना लाउ ओइमा आई सिरेदना लेकाई लेकाई बुथोइने असुमना लाउदना चेनकिगे हाइदुना तौबदा खुदी थीदुना तुरमी अमुजाउ मादी कीबना लोरे बुत खोंगयाल ओ चिंगिने एबो ओइमा नचादी नुपी चेनबगी पावइदो पुलाक प्रभु थवाई थाबा सोइद्रेदना तोइसिने तोंबिरेना हाय नपा यामी मसा आइनिने हे असे हाइदुना थांमैदा चुखली अमुजाउ तोंबिरे ओइरमबदुदा पाखतपदो खरा फरम अमुजाउ सोरास अंगबो मोंददुना हाइरे अस इंदोम सावरे ओइदी बुत ओइरे विनिंगदुना आदि किरुरे नंगनबो हेना किरे कुसु इमु हेक मुखै मै थालसि फावबने नसक्तु उद्रे मुमंदना इंदोम सा सिसुबा अई ब्याम मुबदौना अदो इंदोम चा अइना लागलिसे अतैगी नते इताउ तोंपोक्तो नुपी चेले हागिरना लाकपनि करी हाइबा अइगी इचा तोंपोकपु नुपी चेले हाइबा नुखाइ जरेदको अइदि गाइखो अमुजाउ नुपी मचादुदी मसक मतौदी कमाइन तौई इमुंग मनुंगदी कमाइन तौबा इंदोमसा नुपीदुबु मसक याम फजै इमुंगदुसुने नुंगाइबदा खुन्नदुदा हाइनरिबि इमुंग नुंगाइ हाइबा अदुदिने लुहोंगबसे चाउनु होंगसे हैरकदौरिने हाइसिनदे लुहोंगबसे चाउनु होंगलदी सेन याम तिंगदौरिना अमुजा वखलदा बेरागी नुपीने ममौ सेन पाइबा मसक मतौ फजबि इम फंगलेना हराउगिदे हाइदना मथा साबिगे तौरि पुरा बेरा अमुजाउ तोंबिरेदे येंदना अदुदे इनौजा अयमु चनब तौरगे हो चलो अमुजाउदो चटखिरमी तोंबिरे मादी लुहोंगबदा सेन याम चंगलेनी हाइदुना मथा सादुना लेरमी असुना नुमित अदो हौखी मथंगी नुमिनी तोंबिरे लेकाइगे मौ खरा हौदुना मौ लौबो चलमी मौ मना इसे तोंबिरे नंगी नमौ नुपी सिदी मसक पोंथोंगना फजख्रेदा तोंबिरे नोक्तुना तोंबिरे एगी इमौबु ती हाइब्रो मनेम आई फजबनिना इमौसु मसक फजबि लाकपदानिदना असी हाइदुना नोई तोंबिरेना अहन अहुम नुपी मयुमदा थारमी नुपी मयुमगी अहन सिंगनसु ngannna thilaknaba hairami असंगमिना इसे अंगांग सिंसी चाक थोंगलगे हाइरे ngaदो लौहलुरोदना हौजिकिदिने माइरे नम लैबनि अदो हेक्ता थोंगल ngaदो होरे नुंदांग थोंगनबा करिनोदे इसे नमौ चंगलगबु माइरेल थोंगबु पिजगद्रो हाइसिबो होरेन nga thong हौजिसु nga thong ngamनोरिदा सेनगा सेन पाइदबने असंगमिना तोंबिरेदा सुनहाय फरेसे अदो इचे मौगी फिरो लेबदी कना कना सखरे करीगी मौगी फिरो नो मुदैदुरिसिना लेइद्रदि कैनो हेचे इचे सिदिबा ngaurब्रोसिबो मिंगोंदगी वाइरगने सेलनबा यारोइद्रो असा थक्सु लै फिरोनसु लै सेन याम तिंगलनिने कैनो देइचे वाइरगा सेलनबा हाइदुबो मीगी मांगदा फजबा हाउनदि अदुगिसु मथक्ता इचेगी इचानुपा अनि सुबसु नते मतोमतनी मीसु लोइ लेनरि ngaktani तोंबिरेदु सेन यामना तिंगलनि हाइदुना मथा सारक फरे लेरुरेस खरा होंगबोइना लेरेस अतांगबदिने लेइबा ngamlaroi हंतकसे सेन याम पाइदेबा असुमना हाइनादुना असंगबिगा तोंबिरेगदो कैथेल जत्तुना फिरो लेरम तोंबिरे मादी फजबा फजदबा अहोंग बथिरम असुमना नुमिसु तासिलकले मयामदु नुपी थिन्नबा मरांग तौनरी लिक्ला मासु मनेमना मागी लेरकपा मफि मरोदो सेलम मयामदो मौ थिनबा चटनबा इरांग हेक लांगनै मौ अमना नुपी थिनबा चत्तोइनेना तौरिसे कबोक खैबोक पोंथोकना यामखिजेदा अदुनिने कबोक यांखै फावबो फारोमै पुदोइ तौरिसे लेइबु लेहौरिरो सिबो खंगदेदा होरेन अमुक चोपनदनने लेहौबना फदौ माली मसी तोंबिरे हाइबसिनने
ꯇꯧꯕꯕꯨꯅꯦ ꯀꯌꯥꯝ ꯃꯊꯣꯡ ꯆꯥꯗꯣꯏꯅꯣ ꯃꯌꯦꯛꯀꯤꯗꯤ ꯃꯆꯥꯅꯨꯄꯥ ꯃꯇꯣꯝꯇꯅꯤ ꯀꯕꯣꯛ ꯍꯩꯕꯣꯛ ꯃꯌꯥꯝ ꯄꯨꯕ ꯌꯥꯔꯤꯅꯤ ꯌꯦꯡꯉꯨ ꯃꯧꯁꯤꯅ ꯁꯦꯠꯂꯤꯕ ꯃꯐꯤ ꯃꯔꯣꯜꯁꯤꯁꯨꯅꯦ ꯑꯍꯣꯡꯕ ꯉꯥꯛꯇꯅꯤ ꯑꯁꯨꯝꯅ ꯃꯧꯁꯤꯡꯗꯣ ꯍꯥꯏꯅꯔꯝꯃꯤ ꯑꯁꯨꯝꯅ ꯃꯧꯁꯨ ꯊꯤꯜꯂꯨꯔꯦ ꯅꯨꯄꯤ ꯃꯌꯨꯝꯅ ꯂꯨꯍꯣꯡꯕ ꯊꯨꯅ ꯍꯣꯡꯕ ꯄꯥꯝꯃꯤ ꯍꯥꯏꯕꯗꯒꯤ ꯂꯨꯍꯣꯡꯕꯗꯨ ꯊꯨꯅ ꯍꯣꯡꯕꯗ ꯇꯥꯔꯝꯃꯤ ꯑꯁꯨꯝꯅ ꯅꯨꯃꯤꯠ ꯑꯐꯕ ꯑꯃ ꯌꯦꯡꯗꯨꯅ ꯇꯣꯝꯄꯣꯛꯀ ꯂꯤꯛꯂꯥꯒ ꯂꯨꯍꯣꯡꯂꯝꯃꯤ ꯂꯨꯍꯣꯡ ꯅꯣꯡꯉꯥꯟꯕꯒꯤ ꯑꯌꯨꯛꯅꯤ ꯂꯤꯛꯂꯥ ꯉꯟꯇꯥ ꯍꯧꯒꯠꯇꯨꯅ ꯁꯨꯃꯥꯡ ꯊꯦꯂꯣꯟ ꯁꯤꯠ ꯁꯦꯡꯕ ꯇꯧꯔꯝꯃꯤ ꯂꯣꯏꯔꯗꯨꯅ ꯂꯝ ꯇꯩꯔꯝꯃꯤ ꯇꯣꯝꯕꯤꯔꯩ ꯃꯥꯁꯨ ꯍꯧꯒꯠꯂꯛꯏ ꯃꯃꯧꯅ ꯂꯝ ꯇꯩꯗꯨꯅ ꯂꯩꯔꯤꯕꯗꯨ ꯎꯕꯗ ꯅꯣꯐꯦꯠ ꯇꯧꯅ ꯌꯦꯡꯗꯨꯅ ꯑꯩꯒꯤ ꯏꯃꯧꯁꯤ ꯊꯕꯛ ꯇꯧꯕꯅꯤ ꯃꯆꯨ ꯇꯥꯔꯤ ꯄꯣꯠꯅꯤꯅꯦ ꯂꯝꯒꯁꯦ ꯀꯌꯥ ꯐꯖꯅ ꯇꯩꯔꯤꯅꯣ ꯌꯦꯡꯉꯨꯅꯦꯍꯦ ꯀꯥꯟꯅꯗꯦ ꯃꯩ ꯇꯦꯛꯄꯁꯨ ꯁꯤꯡ ꯄꯥꯝꯃꯨꯏ ꯐꯃꯨꯡꯗ ꯆꯪꯗꯨꯅ ꯉꯥꯏꯍꯥꯛꯇꯒ ꯇꯨꯝꯂꯨꯈꯤꯒꯦ ꯑꯁꯤ ꯍꯥꯏꯗꯨꯅ ꯇꯣꯝꯕꯤꯔꯩꯗꯨ ꯏꯃꯨꯡꯗ ꯆꯪꯈꯤꯔꯝꯃꯤ ꯂꯤꯛꯂꯥ ꯂꯝ ꯇꯩꯕꯗꯨ ꯂꯣꯏꯗꯨꯅ ꯏꯔꯨ ꯃꯥꯏꯊꯖꯗꯨꯅ ꯃꯩꯔꯥ ꯊꯥꯡꯂꯝꯃꯤ ꯂꯣꯏꯔꯗꯨꯅ ꯆꯥꯛꯈꯨꯝꯗ ꯆꯪꯗꯨꯅ ꯆꯥ ꯂꯣꯜꯂꯤ ꯅꯨꯡꯁꯥꯁꯨ ꯈꯔ ꯈꯔ ꯁꯥꯗꯣꯔꯛꯂꯦ ꯇꯣꯝꯕꯤꯔꯩ ꯃꯥꯁꯨ ꯍꯧꯒꯠꯇꯨꯅ ꯃꯁꯥ ꯁꯦꯡꯗꯣꯛꯇꯨꯅ ꯆꯥꯛꯈꯨꯝꯗ ꯆꯪꯉꯤ ꯂꯤꯛꯂꯥ ꯆꯐꯨ ꯊꯥꯡꯒꯠꯂꯛꯏ ꯃꯧ ꯅꯪꯕꯨ ꯆꯥꯛ ꯊꯣꯡꯕ ꯍꯧꯔꯕ꯭ꯔꯣ ꯀꯔꯤ ꯍꯦꯟꯁꯥꯡ ꯊꯣꯡꯂꯦ ꯏꯃꯥ ꯈꯥꯃꯦꯟ ꯑꯁꯤꯟꯕꯁꯤꯒ ꯉꯥ ꯑꯇꯥꯎꯕꯁꯤꯒ ꯊꯣꯡꯖꯤꯜꯂꯒꯦ ꯃꯧ ꯈꯥꯃꯦꯟ ꯑꯁꯤꯟꯕꯗꯣ ꯀꯥꯡꯁꯣꯏ ꯑꯣꯏꯅ ꯇꯧꯁꯤꯜꯂꯨ ꯉꯥ ꯑꯇꯥꯎꯕꯗꯣ ꯉꯥꯔꯧ ꯑꯣꯏꯅꯕ ꯑꯣꯏꯅ ꯊꯝꯖꯤꯜꯂꯨ ꯍꯣꯏ ꯏꯃꯥ ꯑꯗꯣ ꯏꯃꯥ ꯆꯥ ꯍꯩꯖꯔꯛꯑꯣꯔꯥ ꯍꯥ ꯆꯥꯒ ꯂꯣꯜꯂꯕ꯭ꯔꯣ ꯀꯔꯤꯒꯤ ꯆꯥ ꯂꯣꯜꯂꯤꯕꯅꯣ ꯆꯥꯛ ꯑꯣꯏꯅ ꯆꯥꯔꯁꯨ ꯌꯥꯕꯗꯨꯗ ꯍꯣ ꯂꯣꯜꯂꯕꯅꯤꯅꯅꯦ ꯍꯩꯔꯛꯑꯣ ꯊꯛꯂꯒꯦ ꯂꯤꯛꯂꯥ ꯆꯥꯗꯣ ꯍꯩꯔꯝꯃꯤ ꯑꯗꯨꯒ ꯃꯅꯦꯝꯗ ꯄꯤꯔꯝꯃꯤ ꯇꯣꯝꯕꯤꯔꯩ ꯃꯥꯁꯨ ꯆꯥꯗꯣ ꯊꯛꯂꯝꯃꯤ ꯇꯣꯝꯕꯤꯔꯩꯅ ꯍꯥꯏ ꯍꯥꯎꯈ꯭ꯔꯦꯗ ꯏꯃꯧꯅ ꯂꯣꯟꯕ ꯆꯥꯁꯤꯗꯤ ꯑꯗꯣ ꯏꯃꯧ ꯆꯥꯛ ꯀꯌꯥꯝꯅ ꯊꯣꯡꯂꯨ ꯆꯦꯡ ꯀꯧꯇꯥ ꯑꯃꯅꯦ ꯊꯣꯡꯉꯨ ꯏꯃꯥ ꯆꯥꯛ ꯀꯌꯥꯝ ꯆꯥꯅꯤꯡꯗꯦ ꯑꯁꯤ ꯍꯥꯏꯔꯝꯗꯨꯅ ꯇꯣꯝꯕꯤꯔꯩꯗꯨ ꯆꯥꯛꯈꯨꯝꯗꯒꯤ ꯊꯣꯛꯈꯤꯔꯝꯃꯤ ꯂꯤꯛꯂꯥ ꯃꯅꯦꯝꯒꯤ ꯑꯣꯏꯔꯤꯕ ꯇꯣꯝꯕꯤꯔꯩ ꯃꯥꯒꯤ ꯃꯑꯣꯡ ꯃꯇꯧ ꯑꯗꯨꯗ ꯍꯩꯅꯗꯕꯗꯨ ꯐꯥꯎꯔꯝꯃꯤ ꯑꯁꯨꯝꯅ ꯆꯥꯛꯁꯨ ꯂꯣꯏꯔꯤ ꯇꯣꯝꯕꯤꯔꯩꯒ ꯇꯣꯝꯄꯣꯛꯀꯁꯨ ꯆꯥꯛ ꯆꯥꯅꯕ ꯐꯝꯂꯝꯃꯤ ꯇꯣꯝꯕꯤꯔꯩꯅ ꯃꯧ ꯅꯪꯁꯨ ꯆꯥꯛꯊꯣꯛꯂꯁꯤ ꯂꯥꯛꯑꯣꯗꯅ ꯅꯇꯣꯝꯇ ꯆꯥꯕꯗꯨ ꯅꯨꯡꯉꯥꯏꯔꯣꯏ ꯏꯃꯥ ꯑꯩ ꯀꯣꯟꯅ ꯆꯥꯔꯒꯦ ꯏꯃꯥ ꯍꯣꯏ ꯍꯥꯟꯅ ꯆꯥꯕꯤꯔꯣ ꯑꯗꯨ ꯑꯣꯏꯔꯗꯤꯅꯦ ꯏꯃꯥ ꯆꯥꯕ ꯍꯧꯔꯒꯦꯀꯣ ꯑꯁꯤ ꯍꯥꯏꯗꯨꯅ ꯆꯥꯛ ꯆꯥꯕ ꯍꯧꯔꯝꯃꯤ ꯇꯣꯝꯕꯤꯔꯩ ꯍꯦꯟꯖꯥꯡ ꯑꯗꯣ ꯍꯩꯊꯥꯕꯗ ꯉꯥ ꯃꯇꯨꯝ ꯑꯃ ꯊꯦꯡꯅꯔꯝꯃꯤ ꯇꯣꯝꯕꯤꯔꯩ ꯃꯃꯧꯗ ꯌꯦꯡꯗꯨꯅ ꯃꯧ ꯍꯦꯟꯁꯥꯡꯗ ꯉꯥ ꯍꯥꯞꯂꯗꯤꯅꯦ ꯀꯔꯤꯒꯤ ꯉꯥꯔꯧ ꯍꯥꯞꯂꯤꯅꯣ ꯍꯌꯦꯡ ꯃꯈꯩꯗꯤ ꯍꯦꯟꯁꯥꯡꯗ ꯉꯥ ꯍꯥꯞꯂꯗꯤꯅꯦ ꯉꯥꯔꯧ ꯍꯥꯞꯀꯅꯨ ꯂꯤꯛꯂꯥ ꯇꯞꯅ ꯍꯣꯏ ꯏꯃꯥ ꯇꯣꯝꯕꯤꯔꯩꯒ ꯇꯣꯝꯄꯣꯛꯀꯗꯨ ꯍꯥꯎꯅ ꯆꯥꯔꯤ ꯅꯍꯥꯟ ꯃꯈꯩꯗꯤ ꯇꯣꯝꯕꯤꯔꯩꯅ ꯃꯥꯅ ꯂꯤꯛꯂꯤꯅꯤ ꯍꯥꯏꯗꯨꯅ ꯉꯥꯔꯤ ꯃꯇꯠ ꯑꯃ ꯊꯥꯛꯂꯒ ꯀꯥꯡꯁꯣꯏ ꯊꯣꯡꯕꯅꯤ ꯂꯤꯛꯂꯥꯅ ꯉꯥ ꯑꯌꯥꯏꯕꯒ ꯊꯥꯛꯂꯒ ꯊꯣꯡꯕꯗꯨꯗꯗꯤ ꯍꯥꯎꯕꯅ ꯂꯣꯏꯔꯦ ꯇꯣꯝꯄꯣꯛꯅ ꯅꯨꯄꯤ ꯆꯥꯛ ꯂꯩꯔꯤꯕ꯭ꯔꯥ ꯆꯥꯛ ꯈꯔꯒ ꯍꯥꯞꯄꯧꯅꯦ ꯆꯥꯛ ꯑꯣꯛꯇ꯭ꯔꯦꯅ ꯇꯧꯔꯤꯁꯦ ꯍꯣꯏ ꯍꯥꯞꯄꯛꯀꯦ ꯂꯤꯛꯂꯥ ꯃꯥꯒꯤ ꯁꯔꯨꯛ ꯑꯗꯨꯗꯒꯤ ꯇꯪꯈꯥꯏ ꯑꯃ ꯃꯄꯨꯔꯣꯏꯕꯒꯤ ꯄꯨꯈꯝ ꯑꯗꯨꯗ ꯍꯥꯞꯂꯝꯃꯤ ꯇꯣꯝꯄꯣꯛ ꯃꯥꯁꯨ ꯆꯥꯛꯇꯣ ꯀꯤꯠ ꯀꯤꯠ ꯅꯝꯗꯨꯅ ꯆꯥꯔꯤ ꯁꯣꯝꯗꯅ ꯂꯩꯀꯥꯏꯗꯨꯒꯤ ꯃꯧ ꯈꯔ ꯋꯥꯔꯤ ꯁꯥꯟꯅꯔꯝꯃꯤ ꯃꯧ ꯑꯃꯅ ꯉꯔꯥꯡ ꯏꯟꯗꯣꯝꯆꯥ ꯇꯣꯝꯕꯤꯔꯩꯒꯤ ꯃꯆꯥ ꯂꯨꯍꯣꯡꯕꯗꯣ ꯑꯎꯟꯄꯣꯠꯀꯗꯤ ꯇꯦꯛꯊꯕ ꯃꯈꯩ ꯎꯠꯂꯛꯏ ꯍꯥꯏꯔꯤꯅꯦ ꯍꯣꯏꯅꯦ ꯑꯗꯨꯃꯥꯏ ꯍꯥꯏꯅꯩꯅꯦ ꯑꯗꯨ ꯏꯆꯦ ꯃꯣꯏꯒꯤ ꯂꯨꯍꯣꯡꯕꯗꯨꯗꯤ ꯈꯣꯡꯇꯦꯛꯇꯒꯤ ꯃꯤꯠꯇꯥꯡꯗꯒꯤ ꯑꯃꯠꯇ ꯆꯤꯊꯗꯒꯩ ꯕꯥꯔꯇꯣꯟ ꯇꯧꯏ ꯍꯥꯏꯔꯤꯅꯦ ꯑꯣ ꯄꯨꯄꯥꯡ ꯄꯥꯝꯕꯒꯤ ꯇꯧꯔꯤ ꯑꯣꯏꯔꯝꯅꯤꯌꯦ ꯃꯗꯨꯒꯤ ꯍꯅꯨꯕꯤꯗꯣ ꯃꯤꯉꯣꯟꯗꯒꯤ ꯂꯧꯗꯣꯏꯗꯣ ꯍꯣꯠꯅꯔ ꯂꯩꯕꯅꯤ ꯃꯄꯣꯠꯅ ꯄꯤꯊꯣꯛꯅꯤꯡꯗꯕꯅꯤ ꯑꯗꯨꯅꯤ ꯃꯣꯏꯗ ꯃꯧ ꯑꯃ ꯂꯥꯛꯂꯤꯕꯗꯣ ꯃꯔꯥꯏꯕꯛ ꯄꯨꯊꯤ ꯀꯔꯤꯝꯇ ꯁꯦꯠ ꯆꯥꯕꯁꯨ ꯐꯪꯉꯔꯣꯏꯗꯧꯅꯤ ꯑꯁꯨꯝꯅ ꯃꯧꯁꯤꯡꯗꯣ ꯉꯥꯡꯅꯔꯝꯃꯤ ꯅꯣꯡꯃꯒꯤ ꯅꯨꯃꯤꯠꯅꯤ ꯂꯤꯛꯂꯥꯗ ꯆꯥꯛ ꯊꯣꯡꯂꯤ ꯇꯣꯝꯕꯤꯔꯩꯁꯨ ꯆꯥꯛꯈꯨꯝꯗ ꯆꯪꯉꯤ ꯃꯧ ꯆꯥꯛ ꯊꯣꯡꯕ ꯍꯧꯔꯕ꯭ꯔꯣ ꯅꯪꯕꯨ ꯍꯣꯏ ꯃꯥ ꯇꯣꯝꯕꯤꯔꯩ ꯃꯃꯧꯅ ꯍꯦꯟꯖꯥꯡ ꯑꯗꯣ ꯍꯥꯞꯅꯕ ꯉꯥꯔꯤ ꯆꯥꯝꯂꯤꯕꯗꯨ ꯎꯕꯗ ꯃꯊꯕꯥꯛ ꯌꯩꯗꯨꯅ ꯏꯃꯥꯏ ꯄꯦꯝꯃ ꯉꯥꯔꯤ ꯃꯌꯥꯝꯗꯨꯗꯤ ꯀꯩꯗꯧꯗꯣꯏꯕ ꯃꯧ ꯏꯃꯥ ꯁꯧꯒ꯭ꯔꯤ ꯊꯣꯡꯕꯗ ꯍꯥꯞꯀꯦ ꯇꯧꯕꯅꯤ ꯁꯧꯒ꯭ꯔꯤ ꯊꯣꯡꯕꯗꯤ ꯉꯥ ꯈꯔ ꯌꯥꯝꯅ ꯍꯥꯞꯄꯒ ꯍꯥꯎꯋꯦ ꯅꯨꯃꯤꯠ 10ꯅꯤ ꯊꯥꯛꯀꯗꯕ ꯉꯥꯔꯤꯁꯦ ꯅꯪꯅ ꯁꯧꯒ꯭ꯔꯤ ꯊꯣꯡꯕꯗ ꯍꯥꯞꯇꯣꯏꯕ ꯁꯨꯃꯥꯏꯅ ꯊꯥꯛꯂꯗꯤ ꯅꯨꯡꯉꯥꯏꯕ ꯁꯨꯡꯉꯝ ꯍꯦꯛ ꯉꯝꯃꯔꯣꯏ ꯉꯥꯔꯤꯗꯣ ꯇꯪꯈꯥꯏ ꯑꯃ ꯍꯦꯟꯅꯅꯦ ꯍꯥꯟꯖꯤꯜꯂꯨ ꯍꯣꯏ ꯃꯥ ꯂꯤꯛꯂꯥ ꯉꯥꯔꯤꯁꯤꯡꯗꯣ ꯍꯟꯖꯤꯟꯅꯕ ꯇꯧꯔꯝꯃꯤ ꯇꯣꯝꯕꯤꯔꯩꯅ ꯁꯨꯝꯅ ꯍꯥꯏꯔꯛꯏ ꯃꯧ ꯌꯨꯝ ꯄꯥꯟꯕ ꯍꯥꯏꯕꯁꯦ ꯇꯨꯔꯦꯟꯒꯤ ꯂꯩꯉꯣꯏꯗꯒꯤ ꯍꯦꯟꯅ ꯀꯨꯞꯄꯤ ꯍꯥꯏꯅ ꯍꯥꯏꯅꯔꯤꯕꯅꯤ ꯑꯍꯜ ꯂꯃꯟꯁꯤꯡꯅ ꯑꯗꯨꯅꯅꯦ ꯍꯩꯅ ꯁꯤꯡꯅ ꯌꯨꯝ ꯄꯥꯟꯒꯗꯕꯅꯤ ꯈꯨꯠꯆꯥꯎ ꯊꯥꯔꯣꯏꯗꯕꯅꯤꯀꯣ ꯈꯨꯠꯆꯥꯎꯕꯨ ꯊꯥꯔꯕ ꯏꯃꯨꯡꯗꯣ ꯅꯨꯡꯉꯥꯏꯕ ꯁꯨꯡꯉꯝ ꯉꯝꯃꯔꯣꯏꯗꯕꯅꯤ ꯂꯤꯛꯂꯥꯁꯨ ꯃꯅꯦꯝꯅ ꯍꯥꯏꯔꯤꯕꯗꯣ ꯍꯣꯏ ꯍꯥꯏꯗꯨꯅ ꯇꯥꯔꯝꯃꯤ ꯂꯤꯛꯂꯥꯁꯨ ꯁꯥꯎꯅꯤꯡꯕꯅꯗꯤ ꯂꯣꯏꯔꯝꯃꯤ ꯇꯣꯝꯕꯤꯔꯩꯁꯨ ꯍꯥꯏꯕ ꯌꯥꯕ ꯍꯥꯏꯔꯝꯂꯒ ꯆꯥꯛꯈꯨꯝ ꯑꯗꯨꯗꯒꯤ ꯊꯣꯛꯈꯤꯔꯝꯃꯤ ꯂꯤꯛꯂꯥ ꯃꯇꯣꯝꯇ ꯁꯨꯝꯅ ꯍꯥꯏꯖꯩ ꯑꯁꯨꯛ ꯌꯥꯝꯅ ꯂꯤꯛꯄ ꯍꯅꯨꯕꯤꯁꯤꯕꯨ ꯀꯔꯤ ꯍꯅꯨꯕꯤꯅꯣ ꯍꯥꯏꯕꯅꯤꯗ ꯑꯩꯅ ꯉꯁꯤ ꯁꯥꯎꯔꯛꯑꯗꯤꯅꯦ ꯆꯥꯛꯀ ꯊꯨꯝꯒ ꯇꯣꯠꯂꯒꯅꯦ ꯄꯤꯖꯗꯣꯏꯅꯤ ꯌꯦꯡꯉꯨ ꯌꯥꯝ ꯂꯤꯛꯑꯗꯤ
ꯀꯔꯤ ꯅꯨꯡꯒꯤ ꯌꯨꯝ ꯄꯥꯟꯖꯔꯨꯕꯅꯣꯗꯣ ꯌꯧꯋꯦꯃꯤ ꯑꯁꯨꯝꯅ ꯁꯥꯎꯅ ꯂꯩꯔꯤꯉꯩ ꯇꯟꯖꯥꯗꯨꯗ ꯇꯣꯝꯄꯣꯛꯁꯨ ꯆꯪꯉꯛꯏ ꯅꯨꯄꯤ ꯀꯩ ꯍꯦꯟꯖꯥꯡꯅꯣ ꯃꯅꯝꯕꯨ ꯇꯣꯛꯅ ꯅꯨꯡꯁꯤꯈ꯭ꯔꯦꯗ ꯑꯣ ꯉꯥꯔꯤ ꯊꯥꯛꯇꯕꯤ ꯁꯧꯒ꯭ꯔꯤ ꯊꯣꯡꯂꯤꯌꯦ ꯌꯥꯝ ꯍꯥꯎꯗꯣꯏ ꯖꯥꯠ ꯍꯣꯔꯦꯟ ꯆꯥꯔ ꯈꯪ ꯀꯩꯅꯣ ꯅꯨꯄꯤ ꯉꯥꯔꯤ ꯊꯥꯛꯇꯕꯤ ꯁꯧꯒ꯭ꯔꯤ ꯊꯣꯡꯉꯦ ꯍꯥꯏꯕꯨ ꯑꯩꯈꯣꯏꯒꯤ ꯉꯥꯔꯤ ꯂꯩꯇ꯭ꯔꯕ꯭ꯔꯅꯦ ꯍꯣ ꯂꯩꯌꯦ ꯅꯈꯣꯏꯅ ꯃꯥꯅ ꯊꯥꯛꯎꯅꯣꯏ ꯑꯗꯨꯒꯤ ꯊꯥꯛꯇ꯭ꯔꯤꯕ ꯅꯨꯄꯥ ꯑꯩ ꯅꯈꯣꯏ ꯅꯃꯥꯁꯦ ꯑꯁꯤ ꯌꯥꯝ ꯍꯩꯅꯔꯒꯗꯣꯔꯤꯀꯣ ꯀꯩꯗꯧꯔꯒꯦ ꯅꯨꯄꯤ ꯑꯩꯅ ꯌꯨꯝꯁꯤꯗ ꯍꯦꯛ ꯂꯥꯛꯄꯗꯒꯤ ꯍꯦꯟꯖꯥꯡ ꯑꯍꯥꯎꯕꯁꯨ ꯑꯝꯇ ꯄꯤꯖꯗꯕ ꯅꯣꯡꯃꯇ ꯉꯥꯔꯤ ꯊꯨꯝ ꯃꯣꯔꯣꯛ ꯅꯝꯅ ꯆꯥꯕꯁꯨ ꯐꯪꯗ꯭ꯔꯦ ꯍꯦꯟꯖꯥꯡ ꯑꯃꯠꯇ ꯊꯣꯡꯕꯒ ꯉꯥꯔꯤ ꯌꯥꯝꯃꯤ ꯃꯣꯔꯣꯛ ꯌꯥꯝꯃꯤꯅ ꯑꯗꯨꯝ ꯇꯧꯔ ꯂꯩ ꯅꯨꯄꯤ ꯑꯩꯈꯣꯏ ꯃꯥꯗꯤ ꯈꯔ ꯂꯤꯛꯆꯕꯅꯤ ꯑꯣ ꯈꯔꯇ ꯅꯠꯇꯦ ꯅꯈꯣꯏ ꯅꯃꯥꯗꯤꯅꯦ ꯂꯤꯛꯂꯤꯕ ꯈꯨꯠꯂꯤꯛꯁꯦ ꯁꯨꯝꯗꯣ ꯈꯪꯕ꯭ꯔꯥ ꯑꯗꯨꯗꯒꯤꯁꯨꯅꯦ ꯅꯈꯣꯏ ꯅꯃꯥꯁꯤꯅ ꯍꯦꯜꯂꯤ ꯐꯔꯦꯁꯦ ꯆꯥꯛꯇꯣ ꯊꯣꯡꯗꯣꯛ ꯑꯩꯁꯨꯅꯦ ꯊꯕꯛ ꯉꯟꯖꯗꯣꯏꯅꯤ ꯑꯁꯤ ꯍꯥꯏꯔꯝꯗꯨꯅ ꯇꯣꯝꯄꯣꯛꯁꯨ ꯊꯣꯛꯈꯤꯔꯝꯃꯤ ꯂꯤꯛꯂꯥ ꯃꯇꯣꯝꯇ ꯏꯁꯧ ꯏꯔꯥꯡ ꯂꯥꯡꯗꯨꯅ ꯆꯥꯛ ꯊꯣꯡꯂꯝꯃꯤ ꯅꯣꯡꯃꯒꯤ ꯅꯨꯃꯤꯠꯅꯤ ꯂꯤꯛꯂꯥꯒꯤ ꯃꯃꯥ ꯂꯩ ꯃꯇꯣꯟꯗ ꯂꯥꯛꯂꯝꯃꯤ ꯂꯤꯛꯂꯥ ꯃꯃꯥꯕꯨ ꯎꯕꯗ ꯍꯔꯥꯎꯖꯔꯝꯃꯤ ꯏꯃꯥ ꯂꯥꯛꯏꯔꯣ ꯏꯃꯥꯁꯤ ꯅꯪ ꯎꯅꯤꯡꯃꯟꯈꯤꯗꯅ ꯂꯥꯛꯂꯤꯅꯤꯅꯦ ꯀꯔꯤꯅꯣ ꯍꯦꯟꯖꯥꯡ ꯃꯅꯥ ꯃꯁꯤꯡ ꯈꯔ ꯄꯨꯔꯛꯄꯅꯤ ꯏꯃꯨꯡꯗꯅꯦ ꯑꯃꯨꯛꯇ ꯄꯨꯁꯜ ꯍꯣꯏ ꯃꯥ ꯑꯗꯣ ꯆꯥꯛ ꯆꯥꯔ ꯍꯜꯂꯣ ꯑꯣꯍꯣ ꯍꯣꯔꯦꯟ ꯅꯨꯃꯤꯗꯥꯡ ꯋꯥꯏꯔꯝꯅꯦ ꯇꯞꯅ ꯍꯜꯂꯒꯦ ꯇꯣꯝꯄꯣꯛꯇꯤ ꯊꯕꯛ ꯆꯠꯈ꯭ꯔꯤꯕ꯭ꯔꯥ ꯍꯣꯏ ꯃꯥ ꯆꯠꯈꯤ ꯑꯗꯣ ꯉꯥꯏꯈꯣ ꯅꯪꯕꯨ ꯅꯌꯥꯡꯒꯗꯣ ꯏꯀꯪ ꯀꯪꯁꯤꯜꯂꯤ ꯅꯠꯇꯦ ꯅꯪꯕꯨ ꯅꯁꯥꯒ ꯉꯝꯗꯕ꯭ꯔꯣ ꯏꯃꯥ ꯆꯥꯕ ꯊꯛꯄꯒ ꯑꯝꯇ ꯌꯥꯗꯦꯗ ꯏꯅꯦꯝꯄꯣꯛꯅꯦꯅ ꯇꯧꯔꯤꯁꯤꯅꯦ ꯁꯨꯝꯗꯒꯤ ꯍꯦꯟꯅ ꯂꯤꯛꯏ ꯇꯟꯖꯥꯗꯨꯗ ꯇꯣꯝꯕꯤꯔꯩꯁꯨ ꯏꯃꯨꯡꯗꯒꯤ ꯊꯣꯛꯂꯛꯏ ꯇꯣꯝꯕꯤꯔꯩ ꯂꯩ ꯃꯇꯣꯟꯕꯨ ꯎꯕꯗ ꯍꯩꯃꯥ ꯂꯩ ꯃꯇꯣꯟ ꯅꯪ ꯂꯥꯛꯂꯤꯕ꯭ꯔꯣ ꯑꯍꯣꯏ ꯅꯃꯥ ꯑꯩꯁꯦ ꯏꯅꯝꯃꯍꯣꯏ ꯎꯗꯕ ꯀꯨꯏꯔꯦ ꯍꯥꯏꯗꯨꯅ ꯂꯥꯛꯂꯤꯕꯅꯤ ꯐꯩ ꯈꯔꯁꯨꯅꯦ ꯀꯣꯏꯊꯣꯔꯛꯎ ꯑꯗꯣ ꯂꯩ ꯃꯇꯣꯟ ꯅꯪꯕꯨ ꯅꯁꯥ ꯉꯥꯛꯇ ꯂꯥꯛꯄ꯭ꯔꯣ ꯆꯥꯕ ꯌꯥꯕ ꯑꯆꯥ ꯑꯊꯛꯀ ꯑꯝꯇ ꯂꯩꯔꯛꯇꯕ꯭ꯔꯣ ꯉꯁꯤꯁꯤꯕꯨ ꯑꯩꯕు ꯀꯩꯅꯣꯝꯇ ꯆꯥꯅꯤꯡꯉꯤꯅꯦ ꯂꯩ ꯃꯇꯣꯟ ꯇꯣꯝꯕꯤꯔꯩꯒꯤ ꯋꯥꯗꯨ ꯇꯥꯕꯗ ꯀꯩꯅꯣ ꯍꯥꯏꯅ ꯈꯜꯂꯝꯃꯤ ꯑꯗꯨꯕꯨ ꯅꯣꯛꯁꯤꯟꯅꯗꯨꯅ ꯂꯩꯔꯛꯄꯅꯤ ꯏꯅꯝꯃ ꯂꯤꯛꯂꯥ ꯈꯥꯎꯗꯨꯗꯅꯦ ꯑꯆꯥ ꯑꯊꯛ ꯌꯥꯎꯕꯅꯤ ꯅꯅꯦꯝꯗ ꯄꯤꯌꯨ ꯍꯣꯏ ꯃꯥ ꯂꯤꯛꯂꯥꯁꯨ ꯈꯥꯎꯗꯣ ꯐꯥꯛꯇꯨꯅ ꯑꯆꯥ ꯑꯊꯛꯇꯨ ꯊꯤꯔꯝꯃꯤ ꯑꯆꯥ ꯑꯊꯛꯁꯤꯡꯗꯣ ꯃꯅꯦꯝꯗ ꯄꯤꯔꯝꯃꯤ ꯇꯣꯝꯕꯤꯔꯩ ꯃꯗꯨꯕꯨ ꯂꯧꯗꯨꯅ ꯆꯥꯔꯤ ꯃꯃꯥꯡꯗ ꯂꯩꯔꯤꯕ ꯃꯤꯒꯗꯨ ꯎꯕꯤꯕ ꯅꯠꯇꯦ ꯃꯇꯣꯝꯇ ꯆꯥꯔꯤ ꯂꯤꯛꯂꯥ ꯃꯥꯗꯤ ꯃꯅꯦꯝꯒꯤ ꯃꯇꯧꯗꯨꯗ ꯁꯥꯎꯅꯤꯡꯕꯅ ꯂꯣꯏꯔꯦ ꯂꯤꯛꯂꯥ ꯃꯅꯦꯝꯗ ꯌꯦꯡꯗꯨꯅ ꯏꯃꯥ ꯉꯁꯤꯗꯤ ꯑꯩꯈꯣꯏ ꯏꯃꯥꯁꯦ ꯁꯤꯗ ꯆꯥꯛ ꯄꯤꯖꯈ꯭ꯔꯁꯤ ꯏꯃꯥ ꯀꯩꯊꯦꯜ ꯐꯥꯎꯕꯗꯪ ꯆꯠꯇꯨꯅ ꯉꯥ ꯃꯆꯥ ꯑꯝꯇ ꯂꯩꯕꯤꯔꯨꯒꯦꯔꯥ ꯅꯃꯧ ꯆꯥꯛ ꯊꯣꯡꯕ ꯍꯧꯖꯔꯝꯂꯒꯦ ꯉꯥ ꯂꯩꯔꯨꯁꯣ ꯍꯥꯏꯕ ꯍꯣꯏ ꯏꯃꯥꯅꯦ ꯉꯥ ꯂꯩꯔꯨꯒꯦ ꯂꯩ ꯃꯇꯣꯟ ꯅꯆꯥꯅꯨꯄꯤꯒ ꯋꯥꯔꯤ ꯁꯥꯟꯅꯔꯝꯃꯨ ꯑꯩ ꯀꯩꯊꯦꯜ ꯐꯥꯎꯕꯗꯪꯅꯦ ꯊꯣꯛꯇꯨꯅ ꯉꯥ ꯃꯆꯥ ꯑꯝꯇ ꯂꯩꯔꯨꯈꯤꯒꯦ ꯍꯣꯏ ꯏꯅꯝꯃ ꯇꯣꯝꯕꯤꯔꯩꯗꯨ ꯆꯠꯈꯤꯔꯝꯃꯤ ꯇꯣꯝꯕꯤꯔꯩ ꯍꯦꯛ ꯆꯠꯈꯤꯕꯒ ꯂꯩ ꯃꯇꯣꯟ ꯃꯆꯥꯅꯨꯄꯤ ꯅꯣꯟꯁꯤꯟꯗꯨꯅ ꯏꯕꯦꯝꯃ ꯅꯣꯏꯅ ꯅꯦꯝꯄꯣꯛꯁꯤꯗꯤ ꯀꯩꯅꯣ ꯃꯤꯔꯣꯟ ꯌꯥꯝ ꯊꯨꯡꯗꯦꯅꯦ ꯅꯪꯕꯣ ꯁꯤꯕꯨ ꯀꯃꯥꯏꯅ ꯂꯩꯃꯤꯟꯅꯒꯦ ꯏꯃꯥ ꯌꯥꯝ ꯋꯥꯈ꯭ꯔꯖꯥꯏ ꯆꯥꯛ ꯊꯣꯡꯂꯦꯗꯅ ꯑꯗꯨꯝ ꯌꯦꯡꯁꯤꯟꯗꯣꯏꯅꯤ ꯉꯥꯔꯤꯁꯦ ꯌꯥꯝꯃꯜꯂꯦ ꯃꯣꯔꯣꯛꯁꯦ ꯌꯥꯝꯃꯜꯂꯦꯅ ꯑꯩꯅ ꯌꯨꯝꯁꯤꯗ ꯍꯦꯛ ꯂꯥꯛꯄꯗꯒꯤꯅꯦ ꯍꯦꯟꯖꯥꯡ ꯑꯍꯥꯎꯕ ꯑꯝꯇ ꯆꯥꯗ꯭ꯔꯤ ꯆꯥꯁꯤ ꯍꯥꯏꯔꯨꯔꯁꯨꯅꯦ ꯀꯥꯟꯅꯗꯦ ꯁꯦꯟ ꯇꯤꯡꯅꯕꯅꯤ ꯑꯔꯩꯕ ꯊꯣꯡꯂꯒ ꯆꯥꯎ ꯍꯦꯛꯇ ꯍꯥꯏ ꯑꯗꯒꯤꯅꯤ ꯏꯃꯥ ꯁꯧꯒ꯭ꯔꯤ ꯊꯣꯡꯉꯦꯅ ꯀꯥꯡꯍꯧ ꯉꯧꯕ ꯀꯥꯏꯁꯦ ꯁꯥꯎꯗꯣꯏꯅꯤ ꯈꯪꯕ꯭ꯔꯥ ꯆꯔꯥ ꯑꯅꯤ ꯆꯥꯒꯗꯕꯁꯤ ꯑꯃꯨꯛꯇ ꯂꯣꯏꯁꯤꯜꯂꯦ ꯁꯧꯒ꯭ꯔꯤꯒꯁꯦ ꯉꯥꯔꯤ ꯃꯇꯠ ꯑꯃ ꯊꯥꯛꯂ ꯊꯣꯡꯂꯤꯅꯤ ꯑꯗꯨꯕꯨ ꯀꯅꯥꯅ ꯆꯥꯛ ꯆꯥꯕ ꯌꯥꯗꯣꯏꯅꯣꯕ ꯏꯃꯥ ꯃꯤꯅꯁꯨꯅꯦ ꯅꯈꯣꯏꯅ ꯅꯦꯝꯁꯤ ꯂꯤꯛꯄꯗ ꯍꯥꯏꯅꯩ ꯅꯪꯕꯨ ꯂꯩꯕꯕꯨ ꯍꯩꯅꯕ꯭ꯔꯅꯤ ꯇꯧꯔꯤꯁꯤꯕꯣ ꯑꯁ ꯏꯃꯥ ꯍꯩꯅꯗꯦ ꯍꯥꯏꯗꯨꯅ ꯀꯩꯗꯧꯔꯨꯗꯣꯏꯅꯣ ꯑꯗꯣꯝꯅ ꯃꯃꯥ ꯃꯆꯥ ꯋꯥꯔꯤ ꯁꯥꯟꯅꯔꯤꯉꯩ ꯇꯟꯖꯥꯗꯨꯗ ꯇꯣꯝꯕꯤꯔꯩꯗꯣ ꯈꯥꯎ ꯃꯆꯥ ꯑꯃ ꯄꯥꯏꯗꯨꯅ ꯂꯥꯛꯏ ꯃꯗꯨ ꯎꯕꯗ ꯂꯤꯛꯂꯥꯅ ꯏꯃꯥ ꯉꯥ ꯂꯩꯔꯛꯇ꯭ꯔꯕꯣ ꯂꯩꯔꯛꯑꯦ ꯀꯩꯊꯦꯜꯒ ꯌꯧꯔꯨꯗ꯭ꯔꯦ ꯂꯧꯈꯣꯡꯗꯅꯦ ꯏꯟ ꯆꯪꯂꯝꯃꯤ ꯑꯗꯨꯗꯒꯤ ꯍꯦꯛꯇ ꯂꯧꯔꯛꯂꯕꯅꯤ ꯃꯈꯥꯏ ꯑꯃꯒꯤꯅꯤ ꯌꯥꯝꯗ꯭ꯔꯁꯦ ꯍꯥꯎꯅ ꯊꯣꯡ ꯐꯕꯣ ꯉꯥ ꯊꯣꯡꯕꯗꯤꯅꯦ ꯊꯥꯎ ꯌꯥꯝꯗ꯭ꯔꯁꯨ ꯌꯥꯕꯅꯤꯀꯣ ꯏꯃꯥ ꯌꯥꯝ ꯂꯥꯞꯄꯁꯨ ꯅꯠꯇꯦ ꯀꯩꯊꯦꯜ ꯐꯥꯎꯕꯗꯪ ꯆꯠꯂꯒ ꯉꯥ ꯑꯆꯧꯕ ꯑꯝꯇ ꯂꯩꯔꯔꯁꯨ ꯌꯥꯕꯁꯤꯕꯨ ꯉꯥ ꯑꯆꯧꯕꯗꯨꯗꯤꯅꯦ ꯉꯥ ꯃꯆꯥꯁꯤꯅ ꯍꯦꯟꯅ ꯍꯥꯎꯕꯅꯤ ꯍꯥꯎꯇ꯭ꯔꯅꯦ ꯂꯩ ꯃꯇꯣꯟ ꯍꯥꯎꯏ ꯏꯅꯝꯃ ꯑꯗꯨꯅꯤ ꯃꯣꯏꯗꯤꯅꯦ ꯐꯕꯣ ꯉꯥ ꯊꯣꯡꯕꯒꯤ ꯃꯍꯥꯎꯗꯣ ꯈꯪꯗ꯭ꯔꯤ ꯆꯣ ꯆꯥꯛ ꯊꯣꯡꯗꯣꯛꯂꯨꯔꯣ ꯂꯤꯛꯂꯥ ꯑꯃꯁꯨ ꯃꯅꯦꯝꯗ ꯂꯩꯔꯛꯂꯤꯕ ꯐꯕꯣ ꯉꯥꯗꯨ ꯊꯣꯡꯅꯕ ꯏꯃꯨꯡꯗ ꯄꯨꯁꯤꯟꯗꯨꯅ ꯆꯪꯈꯤ ꯇꯣꯝꯕꯤꯔꯩꯅ ꯂꯩ ꯃꯇꯣꯟ ꯍꯟꯗꯛꯇꯤ ꯂꯧꯁꯤꯡꯗꯤ ꯀꯃꯥꯏꯅ ꯇꯧꯏ ꯏꯅꯝꯃ ꯍꯟꯗꯛꯇꯤ ꯇꯤꯟ ꯇꯥꯗꯅ ꯐꯧꯕ ꯏꯊꯣꯛ ꯊꯣꯛꯀꯗꯕ ꯃꯥꯟꯗ꯭ꯔꯦꯗ ꯏꯍꯦ ꯅꯨꯡꯉꯥꯏꯇꯦꯗ ꯋꯥꯈꯩ ꯍꯣꯠꯅꯔꯒ ꯑꯩꯈꯣꯏꯒꯤꯗꯤꯅꯦ ꯍꯟꯗꯛꯇꯤ ꯐꯧ ꯌꯥꯝ ꯊꯣꯛꯀꯗꯕ ꯃꯥꯜꯂꯤ ꯐꯧ ꯐꯖꯅꯅꯦ ꯄꯥꯜꯂꯤ ꯍꯥꯏꯅ ꯍꯥꯏ ꯑꯗꯨꯗꯤ ꯌꯥꯝ ꯐꯩ ꯏꯅꯝꯃ ꯍꯣꯏꯒꯤꯕꯨ ꯂꯧ ꯁꯪꯉꯝ ꯀꯌꯥ ꯎꯒꯦ ꯍꯟꯗꯛꯁꯤꯕꯣ ꯂꯧ ꯁꯪꯉꯝ 5 ꯎꯕꯅꯦ ꯃꯤꯉꯣꯟꯗ 10 ꯑꯃ ꯁꯥꯟꯗꯣꯛꯄ ꯐꯅ ꯌꯥꯝꯅꯕꯨ ꯎꯔꯤꯖꯥꯅꯤꯅꯦ
ꯑꯁꯤ ꯍꯥꯏꯔꯗꯨꯅ ꯂꯩ ꯃꯇꯣꯟꯒ ꯇꯣꯝꯕꯤꯔꯩꯒꯗꯨ ꯋꯥꯔꯤ ꯁꯥꯟꯅꯔꯝꯃꯤ ꯂꯤꯛꯂꯥꯏ ꯃꯥꯁꯨ ꯆꯥꯛ ꯊꯣꯡꯕ ꯂꯣꯏꯗꯨꯅ ꯃꯈꯣꯏ ꯄꯨꯟꯅ ꯆꯥꯛꯇꯨ ꯆꯥꯅꯕ ꯍꯣꯠꯅꯔꯝꯃꯤ ꯇꯣꯝꯕꯤꯔꯩ ꯍꯦꯟꯖꯥꯡ ꯑꯗꯨꯗ ꯌꯦꯡꯗꯨꯅ ꯑꯁꯨꯝꯅ ꯍꯥꯏ ꯃꯧ ꯍꯦꯟꯖꯥꯡꯁꯤꯕꯨ ꯌꯥꯝꯃꯟꯗ꯭ꯔꯣ ꯍꯌꯦꯡ ꯆꯥꯅꯕ ꯍꯦꯟꯖꯥꯡ ꯈꯔ ꯊꯝꯖꯤꯜꯂꯝꯕ ꯌꯥꯗ꯭ꯔꯣ ꯂꯤꯛꯂꯥ ꯁꯥꯎꯅꯤꯡꯕꯅ ꯂꯣꯏꯔꯝꯃꯤ ꯑꯗꯨꯕꯨ ꯀꯔꯤꯁꯨ ꯍꯥꯏꯗ ꯑꯁꯨꯝꯅ ꯍꯥꯏꯔꯝꯃꯤ ꯏꯃꯥ ꯎꯌꯥꯟꯗ ꯌꯥꯍꯧꯔꯤꯌꯦ ꯑꯗꯨ ꯑꯣꯏꯔꯁꯨ ꯈꯔ ꯍꯟꯖꯤꯜꯂꯝꯃꯨ ꯆꯥꯕ ꯀꯩꯁꯨꯅꯦ ꯉꯝꯃꯣꯏ ꯂꯩ ꯃꯇꯣꯟꯅ 이비마 한젤라무시 호레네 짜방감드드나 레임부도 빠문 릭라도 현장가도 우야한다 한젤람 마코이 홈도 짝도 짜라미 톰비레이 마리 짜보다 미가 잉비바나티 나도 칸칸도나 짜라미 현장가도수 마히 ngakta ngaire 릭라 마콧 함도나 현장 합게 하이도나 떠라미 톰비레이나 마웅낭부 짝 똑라브라네 나콧 함독리버도보 독트리마 현장 기다 합게 떠니 현장 합게 해봐 현장 합르런 마이세 하나 자토키시 아이디는 오글레 아할로스 락라발리나 나 떼쁘세 얌나 짜바야지 레이마토나 이비마 합르런 우야한다 좀 내저르슨 이마수네 오글레 짜 오글레 고이마 릭라도 현장 합게 떠럼부도 합케지 레이마톤 숭에 학레럼라가 마욤다 zat키럼 노마기 누미니 톰비레이도 미기 소랏 아마 찰라미 소랏 기타나도 따룩 따렛 부두나 마욤다 락람 수망 leptuna mamu bukoram likla su taraduna imungdagi thogle manemgi makutta pairiba khaw mayam do ubada ima kaide khaw mayam no tan ngakten horendi ni sak thungdrasu yarani hemo ima kaino tan mayam sibu mina kaina aina haramdono ima na suk yam lori siba kaidawi hage moina khangbusu natadana asibo ima na thungdaba saragani amaga pongloda lawbani dana imungda pusul mina uradine lawge mu harakan likla sindo imungda pusinjuna changkiram lekagi me singadudi asuna ngangnaram mawmana moigi tombire habanu pise ngasai chola maphamda tandubu taruk taret mu hekta helamgani ne mana pura chatkibdo ikaiba sukyam khangdaba nupi sibu kari laina sarapano khangdemi mapona likliba migi mapona pamliba makoinu machanu palu humbudo adudane mi huptana kanagi khongtek tangi mitangdagi bato loina tawraga chakawudana moi mi mari mangadang chali haine oi adumaina haina tai yesu magi tombire se chabu sa chopani mapona mingona pijaningdaba asumna mausindo tombire gi maramda ngangnarami nongmagi numini liglado mapamda chelami leimaton chabu bada harauna isa langlidana oima adoima ai ngasiri sida chakchar khroduni ko nganu thongbu chasi nganu thongbu chadaba chahim pharakador hawu chamanadane leigase tu hawu report ho chasi adu ibima noibu adumai sum leibu yaroine tongana sage ga charo nakhoina nimdo ima sam hainati likna marona manikliba chaba na maroda ma chopliba ima nahasune sora chalaga tammayom taret puduna lagli nime khulle kaina ngangnabada loiraban imai bema ibima nakhoina nim pokto ekhoi simgi thodok wathok lakpadaga purakanu ko imai kaise ima ainen puningdi ado ima nganu do khara thuna thongna ba tawro chaning bana kainom tawriba ho ima ne nopada ne nganu semaluki aduga ne thongaga ne nganu do chathoksi oima asumna mama chado imungna changkhirami nomit to malikla do mabuk pena nganu thongbuna charam asumna numit tadringida liklas mayumda halaklami tumbire mamu halakpubada mau nang halakledana haleima phare changu napina rogado hongdo saru imana ya sangbagine thabai khanga loina loisanbiraman hoima likla do imungda changi likla mabukningda asumna khali ekhini bokse likpa chabaga khara chopaiwan phari jani moya garam ma loi tawiramisin tanjada da tompok su sangai tompok magi nupi de yengduna nupi nangbu na pamda chatlubabu karin jang bujarake o nganu thongbu chari nupa aigi di puraktaba na topta chaba nangdi nabuk yam patte no nupi ho pujarakpado imana maya nupagi pu khona puri horen chaka charo tomba magi nupi gi makhazai do siptuna ekhui nupi se otna nu shikhre khara isau konjarasune mapure bai budi nungdi nu shi chakni mase likla sugatuna kainu nai ngawra khangdi masi asi haidina makhajai do makhutuna nali nomagi numini likla na phosuna leiringai ahanoirabi nupi ma laglami
ahano iri bini pido likla de yingduna isugum labiye abok singarang dagi karigum ama ta charaktre abok po asa ta khatang pizawdana likla do ahanu pi du yema taw urega nungai ta pharami abo sidang haktang phambiramu nasui mung da changduna ne kari chaba ya balai ga haiduna ne amutang yengu khige asi haiduna likla do imung da changki ngai hak lei baga chaba ya ba kari no khara puduna thogle abo acha tha khara leram si cha du ne abo ke arang kharam do ko prangam bring biyo bo asi haiduna acha thak sing do ahanu pi du da karom da gino khangaudi tombirei patlak laga mamau na piri ba acha thak sing do mulam matau budu buda likla manem de yengduna ima hai kai gino nang na asa thak sing je masak masa su khangdaba ahanu pi sida pi gi toram li de ima abo singarang de kari gumba amta chak tre haina hai ima acha thak sing se abo sida pijagrasi kari gi pijade ba sen ting khai lei ba hai hanu bi mafam sida gi am thuna chakro nangonda pizana bane asa tha kam telekti nangmu na khong na kutek pro pangal na suraga saba yadro asumda thina ngangduna ahan nupi du butan thukirami likla madi ahan nupi du chatkibdo mamit tagi mapi ta ne ngawi nongmagi numini tombirei do layong khangdaba leina manaram amai bina sunna herami abhaba chinjak chadabagini matam gi oiba haira mana masing khara chabusune phai tombirei wana tada ai anaba sibu phararoidaba jatlane phanida adubune matam kharari changle aphaba chinjak machi oiba chaw likli haiduna ne karimta chadaba tong adune henane hakchang soktuna layeng badane sen tingani hojiki ne se aina piramli bhidak se masi changnai na chaw irak chai haiduna ne machi oiba chinjak chadradi pharoi ko asi hairamduna amai bado chatkirami numit asidagi tombirei do likhidre nga chak charam asumna machi oiba chinjak chabadagi tombirei gi anabadu suparam tombirei na macha nupada ibungo ngasidine nganu thongba chasi nganu leirusu ima senpigi nangna nahane nganu thongbado hawine he tompokna mamada laknaram ima sen pamudrane are imbada sen tingnaba pamudine sida punsini aha pacharaga lore sibadane karimta puba yaba nati tompok nuklaga aikhoi mase gyan taredana asi haina makhoi pun nuklami asumna tombirei gi imungdo nungaina panki